ꯑꯩꯈꯣꯏ ꯑꯃꯨꯛꯇꯪ ꯄꯨꯟꯗꯕ ꯍꯣꯠꯅꯁꯤꯕ ꯑꯩꯈꯣꯏ ꯏꯔꯩꯆꯥꯁꯤꯡ ꯑꯁꯦ ꯑꯃꯠꯇ ꯑꯣꯏꯅ ꯄꯨꯜꯂꯕ ꯃꯇꯝꯗ ꯑꯋꯥꯁꯤꯡꯕꯨ ꯃꯅꯤꯄꯨꯔꯗꯒꯤ ꯇꯥꯟꯊꯣꯛꯄ ꯉꯝꯒꯗꯧꯔꯤꯕꯅꯤꯕ ꯆꯨꯝꯃꯤ ꯏꯆꯥꯅ ꯍꯥꯏꯕ ꯌꯥꯏ ꯑꯩꯈꯣꯏ ꯑꯃꯠꯇ ꯑꯣꯏꯅ ꯄꯨꯟꯁꯤꯜꯂꯕ ꯃꯇꯝꯗ ꯑꯋꯥꯁꯤꯡ ꯑꯁꯦ ꯏꯔꯥꯏ ꯂꯥꯏꯅ ꯃꯥꯏꯊꯤꯕ ꯄꯤꯕ ꯉꯝꯒꯅꯤ ꯑꯗꯨꯒꯤ ꯀꯥꯟꯅꯕ ꯂꯩꯔꯤꯕ ꯏꯔꯝꯗꯝꯒꯤ ꯏꯕꯨꯡ ꯏꯄ꯭ꯋꯥꯒꯤ ꯃꯃꯥꯡꯃꯛꯇꯗ ꯑꯋꯥꯅ ꯁꯔꯥꯛ ꯇꯝꯈ꯭ꯔꯕꯗ ꯅꯨꯄꯥꯅꯤ ꯍꯥꯏꯗꯨꯅ ꯃꯊꯧꯅꯥ ꯃꯔꯤꯟꯖꯦ ꯃꯆꯦꯠ ꯑꯃꯐꯥꯎ ꯎꯠꯄ ꯉꯝꯈꯤꯗ꯭ꯔꯕꯗ ꯂꯩꯀꯥ ꯇꯥꯔꯕꯤ ꯅꯨꯄꯤ ꯑꯩꯈꯣꯏꯅ ꯏꯔꯝꯗꯝ ꯅꯨꯡꯁꯤꯔꯨꯗꯨꯅ ꯀꯔꯤꯕꯨ ꯀꯥꯟꯅꯔꯤꯕꯒꯦ ꯊꯧ ꯎꯅꯒꯗꯧꯕꯅꯤ ꯃꯥ ꯍꯧꯖꯤꯛ ꯍꯩꯔꯦꯟꯗ ꯂꯩꯔꯦ ꯍꯥꯏꯕꯒꯤ ꯄꯥꯎ ꯐꯪꯏ ꯑꯩꯅ ꯅꯪꯉꯣꯟꯗ ꯃꯇꯤꯛ ꯆꯥꯕ ꯈꯨꯠꯁꯨ ꯈꯨꯠꯂꯥꯏ ꯂꯥꯟꯃꯤ ꯄꯤꯒꯅꯤ ꯑꯗꯨꯗꯤ ꯉꯁꯤꯃꯛ ꯁꯦꯅꯥꯄꯇꯤ ꯍꯤꯔꯥꯆꯟꯗ꯭ꯔꯅ ꯃꯤꯆꯦꯟ ꯑꯣꯏꯗꯨꯅ ꯏꯁꯥꯒꯤ ꯅꯥꯠ ꯆꯠꯅꯕꯤꯕꯨ ꯅꯝꯁꯤꯟꯗꯨꯅ ꯊꯝꯕ ꯑꯣꯏꯊꯣꯛꯇꯕꯅꯤ ꯃꯗꯨꯕꯨ ꯍꯦꯛ ꯉꯝꯗ꯭ꯔꯕ ꯊꯋꯥꯏ ꯑꯁꯦ ꯊꯥꯈ꯭ꯔꯁꯅꯨ ꯂꯩꯐꯣ ꯅꯪꯁꯨ ꯃꯐꯝ ꯑꯁꯤꯗ ꯍꯣꯡꯗꯣꯛꯀꯗꯕꯅꯤ 이야!